ꯑꯩꯒꯤ ꯉꯁꯤꯒꯤ ꯃꯣꯇꯤꯚꯦꯁꯟ ꯋꯥꯔꯤ ꯑꯁꯦ ꯁ꯭ꯄꯦꯁꯤꯌꯦꯜꯂꯤ ꯆꯍꯤ 19 ꯈꯛꯇ ꯁꯨꯔꯤꯕ ꯑꯩꯈꯣꯏꯒꯤ ꯅꯍꯥ ꯃꯆꯥ ꯍꯧꯒꯠꯂꯛꯂꯤꯕ ꯃꯈꯣꯏꯗ ꯗꯦꯗꯤꯀꯦꯠ ꯇꯧꯖꯕꯅꯤ ꯑꯗꯨꯒ ꯑꯩꯒꯤ ꯚꯤꯗꯤꯑꯣ ꯑꯁꯦ ꯂꯣꯏꯗ꯭ꯔꯤ ꯐꯥꯎꯕ ꯌꯦꯡꯂꯕ ꯇꯨꯡꯗꯇ ꯚꯤꯗꯤꯑꯣ ꯑꯁꯤꯒꯤ ꯃꯒꯨꯟ ꯈꯪꯕ ꯉꯝꯒꯅꯤ ꯃꯍꯧꯁꯥꯒꯨꯝꯅ ꯚꯤꯗꯤꯑꯣ ꯑꯁꯦ ꯍꯧꯗ꯭ꯔꯤꯉꯩꯗ ꯈꯪꯃꯤꯟꯅꯁꯤ ꯑꯩꯈꯣꯏꯗ ꯑꯩꯒꯤ ꯚꯤꯗꯤꯑꯣꯒꯤ ꯁ꯭ꯀ꯭ꯔꯤꯟ ꯑꯁꯤꯗ ꯎꯕꯤꯔꯤꯕ ꯑꯉꯥꯡ ꯑꯁꯤꯅ ꯄꯥꯏꯔꯤꯕ ꯄꯣꯠꯁꯛ ꯑꯁꯦ ꯃꯁꯤꯒꯤ ꯃꯃꯤꯡ ꯀꯔꯤ ꯀꯧꯏ ꯑꯗꯨꯒ ꯃꯁꯤꯒꯤ ꯃꯇꯝꯗ ꯀꯅꯥ ꯀꯅꯥ ꯂꯥꯏꯔꯤꯛ ꯇꯝꯕꯤꯔꯛꯄꯒꯦ ꯍꯥꯏꯕ ꯀꯃꯦꯟ ꯁꯦꯛꯁꯟꯗ ꯀꯃꯦꯟ ꯇꯧꯗꯨꯅ ꯍꯥꯏꯕꯤꯔꯛꯑꯣ ꯃꯁꯤꯒꯤ ꯋꯥꯔꯤ ꯑꯁꯦ ꯀꯔꯤꯒꯨꯝꯕ ꯅꯪꯒꯤ ꯆꯍꯤꯅ 19 ꯁꯨꯔꯛꯄ ꯃꯇꯝꯗ ꯅꯪ ꯅꯁꯥꯅ ꯈꯟꯖꯔꯕ ꯅꯪꯁꯦ ꯂꯥꯏꯔ ꯏꯃꯨꯡꯗ ꯄꯣꯛꯏ ꯍꯥꯏꯅ ꯃꯗꯨ ꯅꯪꯒꯤ ꯅꯔꯥꯜ ꯅꯠꯇꯦ ꯑꯗꯨꯕꯨ ꯅꯪꯒꯤ ꯆꯍꯤꯅ 19 ꯁꯨꯔ ꯐꯥꯎꯕ ꯅꯪ ꯂꯥꯏꯔ ꯃꯆꯥꯅꯤ ꯈꯜꯂꯕ ꯃꯗꯨ ꯅꯪ ꯅꯁꯥꯒꯤ ꯅꯔꯥꯜꯅꯤ ꯌꯦꯡꯉꯨ ꯄꯨꯟꯁꯤꯗ ꯑꯣꯖꯥ ꯒꯨꯔꯨꯅꯗꯤ ꯅꯪꯉꯣꯟꯗ ꯂꯧꯁꯤꯡ ꯇꯥꯛꯄꯤ ꯇꯝꯕꯤꯕ ꯈꯛꯇ ꯉꯝꯒꯅꯤ ꯑꯗꯨꯕꯨ ꯑꯣꯖꯥ ꯒꯨꯔꯨꯅ ꯇꯥꯛꯄꯤ ꯇꯝꯕꯤꯔꯤꯕ ꯂꯧꯁꯤꯡꯁꯤꯡꯗꯣ ꯅꯪꯅ ꯀꯔꯝꯕ ꯃꯇꯝꯗ ꯀꯗꯥꯏꯗ ꯁꯤꯖꯤꯟꯅꯒꯗꯕꯅꯣ ꯍꯥꯏꯕꯁꯦ ꯅꯪ ꯅꯁꯥꯅ ꯈꯪꯒꯗꯕꯅꯤ ꯉꯔꯥꯡ ꯅꯪ ꯀꯥꯏꯗ ꯂꯩꯔꯝꯃꯤ ꯀꯥꯏꯗꯒꯤ ꯂꯥꯛꯄꯅꯣ ꯃꯁꯤꯗ ꯀꯔꯤꯁꯨ ꯈꯟꯅꯤꯡꯉꯥꯏ ꯂꯩꯇꯦ ꯈꯟꯅꯤꯡꯉꯥꯏ ꯑꯣꯏꯔꯤꯕꯁꯤꯗꯤ ꯅꯪ ꯉꯁꯤ ꯀꯔꯤ ꯇꯧꯔꯤ ꯀꯥꯏꯗ ꯂꯩꯔꯤ ꯍꯥꯏꯕ ꯃꯁꯤꯅꯤ ꯑꯩꯒꯤ ꯄꯨꯟꯁꯤꯗ ꯃꯇꯝ ꯑꯗꯣ ꯉꯥꯏꯔꯤꯕꯅꯤ ꯏꯁꯥꯅ ꯇꯥꯟꯖꯕ ꯄꯩꯁꯥꯅ ꯏꯃꯥꯗ ꯐꯩꯅꯦꯛ ꯐꯤꯗꯨꯛ ꯑꯗꯨꯒ ꯏꯄꯥꯗ ꯒꯥꯔꯤ ꯈꯨꯗꯣꯜ ꯑꯣꯏꯅ ꯄꯤꯕ ꯉꯝꯕꯒꯤ ꯅꯨꯃꯤꯠ ꯑꯗꯣ ꯃꯇꯝꯒ ꯂꯣꯏꯅꯅ ꯑꯩꯈꯣꯏꯒꯤ ꯆꯍꯤꯁꯨ ꯑꯗꯨꯝ ꯂꯤꯁꯜꯂꯛꯀꯅꯤ ꯏꯃꯨꯡ ꯃꯅꯨꯡꯅ ꯌꯨꯝꯒꯤ ꯑꯋꯥꯕ ꯃꯆꯤꯟꯅ ꯐꯣꯡꯗꯣꯛꯄ ꯉꯝꯗ꯭ꯔꯕꯁꯨ ꯃꯈꯣꯏꯒꯤ ꯃꯤꯠꯇ ꯃꯈꯣꯏꯅ ꯋꯥꯔꯤꯕ ꯑꯋꯥꯕꯗꯣ ꯑꯗꯨꯝ ꯎꯕ ꯐꯪꯒꯅꯤ ꯑꯗꯨꯒ ꯌꯥꯝ ꯊꯨꯅ ꯅꯨꯡꯉꯥꯏꯕ ꯄꯩꯁా ꯄꯥꯏꯕ ꯃꯤꯑꯣꯏ ꯑꯃ ꯑꯣꯏꯕ ꯍꯥꯏꯕꯁꯦ ꯀꯔꯤꯁꯨ ꯂꯩꯕ ꯅꯠꯇꯦ ꯃꯔꯨ ꯑꯣꯏꯔꯤꯕꯗꯤ ꯃꯇꯝ ꯆꯥꯅ ꯄꯩꯁా ꯄꯥꯏꯕ ꯑꯗꯨꯒ ꯅꯍꯥ ꯑꯣꯏꯔꯤꯉꯩꯗ ꯄꯩꯁా ꯄꯥꯏꯍꯧꯕ ꯃꯁꯤꯅꯤ ꯐꯔꯦ ꯃꯁꯤ ꯄꯨꯝꯕꯁꯦ ꯊꯥꯗꯣꯛꯂꯁꯤ ꯂꯥꯏꯔꯕꯗꯒꯤ ꯅꯨꯡꯉꯥꯏꯅꯅꯕ ꯍꯣꯠꯅꯕꯗ ꯃꯇꯝ ꯈꯔꯕꯨꯗꯤ ꯆꯪꯒꯅꯤ ꯏꯁꯥꯅ ꯅꯁꯥꯗ ꯊꯥꯖꯕ ꯑꯗꯨꯒ ꯍꯣꯠꯅꯕꯇ ꯀꯜꯂꯨ ꯂꯝꯕꯤꯗ ꯆꯨꯝꯅ ꯆꯠꯂꯨ ꯅꯪꯅ ꯆꯦꯟꯒꯗꯧꯔꯤꯕ ꯂꯝꯖꯦꯟ ꯑꯗꯨꯒꯤ ꯁꯪꯒꯣꯜ ꯑꯗꯣ ꯑꯗꯨꯛꯀꯤ ꯃꯇꯤꯛ ꯀꯟꯅ ꯆꯦꯜꯍꯜꯂꯨ ꯅꯪꯒꯤ ꯃꯅꯤꯡꯗ ꯂꯥꯛꯂꯤꯕ ꯃꯤꯌꯥꯝꯒꯤ ꯃꯤꯠꯇ ꯎꯕ ꯐꯥꯎ ꯐꯪꯗꯕꯒꯨꯝ ꯃꯇꯝ ꯄꯨꯝꯕꯗ ꯃꯁꯤꯃꯗꯤ ꯀꯥꯎꯒꯅꯨ ꯅꯪꯉꯣꯟꯗ ꯅꯣꯛꯅꯔꯤꯕ ꯅꯪꯉꯣꯟꯗ ꯀꯔꯦꯝꯅꯔꯤꯕ ꯃꯤꯑꯣꯏꯁꯤꯡꯗꯣ ꯍꯌꯦꯡ ꯅꯪꯅ ꯃꯇꯤꯛ ꯆꯥꯔꯕ ꯇꯨꯡꯗ ꯅꯪꯒꯤ ꯅꯇꯧ ꯇꯝꯒꯗꯧꯔꯤꯕꯅꯤ ꯃꯣꯏꯅ ꯅꯪꯒꯤ ꯐꯤꯕꯝ ꯐꯅ ꯐꯠꯇ꯭ꯔꯕꯁꯨ ꯑꯗꯨꯝ ꯍꯣꯠꯅꯗꯨꯅ ꯂꯩꯌꯨ ꯃꯔꯝꯗꯤ ꯃꯇꯝꯅ ꯂꯥꯛꯄꯗ ꯑꯁꯤꯟꯕ ꯍꯩꯅꯧ ꯑꯗꯨꯁꯨ ꯑꯗꯨꯝ ꯊꯨꯝꯂꯛꯄꯅꯤ ꯀꯔꯤꯒꯨꯝꯕ ꯃꯇꯝꯗ ꯅꯪꯒꯤ ꯄꯨꯟꯁꯤꯗ ꯍꯟꯖꯤꯟ ꯍꯟꯖꯤꯟꯅ ꯃꯥꯏꯊꯤꯕ ꯐꯪꯂꯕ ꯅꯪꯒꯤ ꯃꯅꯨꯡꯗ ꯂꯩꯔꯤꯕ ꯑꯁꯣꯟꯕ ꯑꯗꯨ ꯊꯤꯌꯨ ꯑꯗꯨꯒ ꯃꯗꯨꯗ ꯀꯣꯛ ꯊꯥꯗꯧ ꯈꯟꯊꯧ ꯍꯣꯠꯅꯧ ꯃꯔꯝꯗꯤ ꯏꯁꯥꯒꯤ ꯃꯥꯏꯅꯁ ꯄꯣꯏꯟ ꯈꯪꯕꯁꯤꯁꯨ ꯑꯆꯧꯕ ꯄ꯭ꯂꯁ ꯄꯣꯏꯟ ꯑꯃꯅꯤ ꯇꯥꯏꯕꯪꯄꯥꯟ ꯑꯁꯤꯗ ꯃꯤ ꯈꯔꯗꯤ ꯅꯨꯡꯁꯤꯅꯗꯨꯅ ꯀꯣꯏꯗꯨꯅ ꯂꯥꯡꯗꯨꯅ ꯃꯇꯝ ꯃꯥꯡꯍꯜꯂꯤ ꯑꯗꯨꯒ ꯃꯤ ꯈꯔꯃꯗꯤ ꯅꯨꯡꯁꯤꯅꯕꯒꯤ ꯃꯇꯝ ꯐꯥꯎꯕ ꯐꯪꯖꯗꯦ ꯑꯂꯣꯏꯕꯗ ꯑꯣꯏꯅ ꯀꯔꯤꯒꯨꯝꯕ ꯅꯪꯅ ꯍꯧꯖꯤꯛ ꯅꯣꯡꯃꯒꯤ ꯄꯨꯡ 5-6 ꯈꯛ ꯂꯥꯏꯔꯤꯛ ꯄꯥꯕꯗ ꯇꯜꯂꯕ ꯁꯣꯁꯤꯌꯦꯜ ꯃꯤꯗꯤꯌꯥꯗ ꯎꯪꯗꯨꯅ ꯂꯩꯔꯕ ꯅꯪꯒꯤ ꯂꯥꯛꯀꯗꯕ ꯃꯇꯝꯗ ꯅꯣꯡꯃꯗ ꯄꯨꯡ 10-12 ꯊꯕꯛ ꯁꯨꯔꯒ ꯄꯨꯟꯁꯤ ꯂꯦꯟꯕꯒꯤꯗꯃꯛꯇꯁꯨ ꯅꯪ ꯔꯦꯗꯤ ꯂꯩꯒꯗꯕꯅꯤ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ ꯀꯔꯤꯒꯨꯝꯕ ꯋꯥꯔꯤꯁꯤꯅ ꯅꯨꯡꯉꯥꯏꯕꯤꯕ ꯊꯣꯛꯂꯒꯗꯤ ꯑꯩꯒꯤ ꯆꯦꯅꯦꯜꯁꯦ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ ꯑꯩꯒꯤ ꯆꯦꯅꯦꯜ ꯑꯁꯤꯗ ꯃꯁꯤꯒꯨꯝꯕ ꯋꯥꯔꯤ ꯀꯌꯥ ꯑꯃ ꯃꯇꯝ ꯄꯨꯝꯕꯗ ꯇꯥꯕꯤꯕ ꯐꯪꯕꯤꯒꯅꯤ ꯃꯁꯤ ꯍꯥꯏꯔꯒ ꯃꯇꯥꯡ ꯑꯁꯤꯗ ꯂꯣꯏꯁꯤꯟꯖꯔꯦ ꯊꯦꯡꯅꯔꯁꯤ ꯑꯩꯒꯤ ꯃꯊꯪꯒꯤ ꯚꯤꯗꯤꯑꯣꯗ ꯕꯥꯏ ꯕꯥꯏ ꯇꯥꯇꯥ